ꯑꯩꯈꯣꯏ ꯃꯥꯁꯦ ꯀꯦꯃꯦꯔꯥꯗꯒ ꯊꯣꯛꯎꯏ, ꯌꯥꯔꯝ ꯄꯣꯠꯇ꯭ꯔꯦ꯫ ꯀꯥꯡꯁꯣꯏ ꯊꯣꯡꯉꯦ, ꯃꯩꯇꯩ ꯀꯥꯡꯁꯣꯏ꯫ ꯅꯩꯈꯥꯏꯔꯦ꯫ Good morning, guys, welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯑꯌꯨꯛꯀꯤ ꯄꯨꯡ 9 ꯈꯔ ꯍꯦꯜꯂꯦ꯫ ꯑꯗꯣ ꯌꯥꯍꯧꯔꯛꯄꯗ ꯃꯩ ꯃꯨꯠ ꯂꯩꯔꯝꯃꯦ꯫ ꯏꯃꯥꯟꯅꯕꯒ ꯄꯥꯎ ꯐꯥꯎꯅꯕ ꯀꯥꯟꯗ ꯃꯣꯏ ꯖꯪꯒꯜ ꯀꯠꯇꯤꯡ, ꯍꯥꯏꯗꯤ ꯋꯥ ꯅꯨꯡ ꯇꯦꯛꯊꯕ ꯈꯣꯠꯊꯕ, ꯑꯗꯒꯤ ꯐ꯭ꯌꯨꯁ ꯅꯨꯡ ꯈꯔ ꯌꯥꯗꯕ ꯁꯦꯝꯃꯤꯅ ꯍꯥꯏꯔꯛꯑꯦꯕ꯫ ꯑꯗꯨꯅ ꯑꯩꯈꯣꯏꯔꯣꯝ ꯁꯥꯏꯠꯀꯤꯗꯤ ꯉꯁꯤꯁꯦ ꯈꯔ ꯀꯨꯏꯅ ꯃꯩ ꯃꯨꯠꯀꯗꯕ ꯃꯥꯜꯂꯦꯅ ꯍꯥꯏꯔꯦ꯫ ꯍꯣꯏ, ꯃꯗꯨꯅ ꯃꯗꯨ ꯑꯣꯏꯔꯦ꯫ ꯑꯗꯨꯒ ꯑꯩꯅ ꯃꯁꯛ ꯃꯃꯤꯡ ꯈꯪꯗ꯭ꯔꯒꯁꯨ ꯑꯩꯒꯤ ꯁꯕꯁꯀ꯭ꯔꯥꯏꯕꯔ, ꯅꯨꯡꯇꯤꯒꯤ ꯑꯩꯒꯤ ꯕ꯭ꯂꯣꯒ ꯌꯦꯡꯕꯤꯔꯒ, ꯍꯥꯏꯗꯤ ꯅꯨꯡꯇꯤꯒꯤ ꯑꯅꯝꯕ ꯃꯇꯝꯗ ꯀꯃꯦꯟ ꯄꯤꯔꯛꯄ ꯑꯩꯒꯤ ꯁꯕꯁꯀ꯭ꯔꯥꯏꯕꯔꯈꯩꯁꯦ ꯃꯁꯛ ꯈꯪꯗ꯭ꯔꯒꯁꯨ ꯑꯗꯨꯝ ꯍꯧꯖꯤꯛꯇꯤ ꯃꯃꯤꯡꯁꯦ ꯑꯗꯨꯝ ꯈꯪꯉꯦꯕ꯫ ꯑꯣ, ꯁꯤꯁꯤꯃꯗꯤ ꯇꯣꯏꯅ ꯑꯗꯨꯝ ꯍꯥꯏꯗꯤ ꯀꯃꯦꯟ ꯄꯤꯔꯛꯄꯅꯤ ꯀꯥꯁꯦ꯫ ꯑꯗꯨꯅ ꯑꯗꯣꯝꯅ ꯍꯥꯏꯗꯤ ꯑꯩꯒꯤ ꯅꯨꯡꯇꯤꯒꯤ ꯕ꯭ꯂꯣꯒ ꯑꯁꯤ ꯈꯧꯔꯥꯡꯅ ꯉꯥꯏꯕꯤꯔꯒ ꯌꯦꯡꯉꯒ ꯅꯨꯡꯉꯥꯏꯕꯒꯨꯝ ꯑꯩꯁꯨ ꯕ꯭ꯂꯣꯒ ꯊꯥꯒꯠꯈꯤꯕꯒ, ꯀꯔꯤꯅ, ꯍꯥꯏꯗꯤ ꯀꯅꯥꯅ ꯀꯔꯤ ꯀꯃꯦꯟ ꯄꯤꯔꯤ ꯍꯥꯏꯕꯁꯦ ꯁꯤ ꯍꯥꯏꯗꯤ ꯄꯥꯕ ꯀꯥꯟꯗꯁꯨ ꯑꯩꯉꯣꯟꯗꯁꯨ ꯌꯥꯝꯅ ꯅꯨꯡꯉꯥꯏꯕ ꯐꯥꯎꯋꯦꯕ꯫ ꯑꯗꯨꯅ ꯅꯨꯡꯇꯤꯒꯤ ꯀꯃꯦꯟ ꯑꯁꯦ ꯑꯩ ꯄꯥꯗꯕ ꯇꯣꯛꯇꯦꯕ꯫ ꯍꯦꯛ ꯊꯥꯈꯤꯕꯒ ꯊꯕꯛ ꯐꯔꯛ ꯇꯥꯗꯅ ꯄꯥꯕ ꯅꯪꯗ꯭ꯔꯒꯗꯤ ꯑꯩ ꯅꯣꯡꯉꯥꯜꯂꯒ ꯂꯣꯏꯅꯃꯛ ꯄꯥꯏꯌꯦꯕ꯫ ꯑꯧ, ꯌꯥꯅꯤ꯫ ꯆꯥꯛꯁꯤ ꯃꯤ ꯀꯌꯥꯅꯣ ꯀꯥꯝꯗꯣꯏꯁꯦ? ꯆꯖꯤꯛ ꯈꯪꯗꯤꯌꯦ꯫ ꯃꯩ ꯂꯥꯛꯇ꯭ꯔꯕꯅꯤꯅ ꯔꯥꯏꯁ ꯀꯨꯀꯔ ꯊꯣꯡꯕ ꯌꯥꯔꯣꯏꯗꯕꯅꯤꯅ ꯄ꯭ꯔꯦꯁꯔ ꯀꯨꯀꯔꯗ ꯀꯥꯝꯒꯦ ꯇꯧꯔꯤꯅꯦꯕ꯫ ꯑꯩ ꯅꯨꯄꯤꯗꯨꯁꯨ ꯉꯔꯥꯡ ꯅꯣꯡꯉꯥꯜꯂꯝꯗꯥꯏꯗ ꯍꯥꯏꯗꯤ ꯄꯨꯛ, ꯃꯥꯒꯤ ꯂꯣꯋꯔ ꯑꯦꯕꯗꯣꯃꯦꯟꯗꯣ ꯈꯔ ꯈꯔ ꯆꯤꯛꯂꯤ ꯌꯦꯛꯂꯤ ꯇꯧꯋꯦꯅ ꯇꯧꯕ꯫ ꯑꯗꯨꯅ ꯑꯩꯅ ꯑꯣꯏꯅ ꯆꯥꯛꯇꯣ ꯀꯥꯝꯈꯠꯂꯒꯦꯅ ꯇꯧꯔꯤꯅꯦ꯫ ꯅꯠꯇ꯭ꯔꯗꯤ, ꯑꯗꯨꯅ ꯑꯩꯈꯣꯏ ꯃꯥꯗ ꯍꯪꯉꯤꯅꯦꯕ, ꯆꯦꯡ ꯀꯌꯥ ꯊꯣꯡꯗꯣꯏꯅꯣꯅ꯫ ꯃꯤꯔꯨꯛ ꯑꯅꯤ꯫ ꯆꯣꯠꯂꯤꯅꯦ꯫ ꯗꯦ꯫ ꯀꯩꯅꯣ? ꯇꯦꯡꯀꯤ ꯁꯦꯡꯁꯦ ꯍꯥꯏꯔꯣ? ꯍꯥ? ꯅꯠꯇꯦꯗ, ꯅꯪ ꯉꯁꯥꯏꯗꯒꯤ ꯊꯕꯛ ꯇꯧꯁꯦ ꯍꯥꯏꯗꯣ ꯇꯦꯡꯀꯤꯔꯕ ꯁꯦꯡꯁꯦ ꯍꯥꯏꯁꯦ? ꯅꯪ ꯃꯊꯛꯇ ꯂꯩꯒꯦ ꯍꯥꯏꯔꯣ ꯑꯗꯨꯒ? ꯑꯩꯈꯣꯏ ꯕꯥꯁꯤꯅ ꯇꯦꯡꯀꯤꯁꯦ ꯉꯁꯥꯏꯒꯤ ꯍꯣꯔꯦꯟ ꯏꯁꯤꯡ ꯂꯥꯛꯀꯗꯕ ꯂꯩꯌꯦꯕ ꯄꯨꯡ 12 ꯑꯗꯨꯋꯥꯏꯗ꯫ ꯑꯗꯨꯅ ꯃꯈꯥꯒꯤ ꯇꯦꯡꯀꯤꯁꯦ ꯑꯃꯨꯛ ꯁꯨꯃꯥꯏꯅ ꯁꯦꯡꯗꯣꯛꯍꯧꯗ꯭ꯔꯒꯗꯤ ꯃꯈꯥꯗ ꯂꯩꯕꯥꯛ ꯍꯥꯏꯗꯤ ꯐꯠꯇ ꯍꯥꯎꯊꯤ ꯑꯗꯨꯝ ꯍꯥꯏꯗꯤ ꯐꯝꯊꯔꯒ ꯂꯩꯌꯦꯕ꯫ ꯑꯗꯨ ꯁꯦꯡꯗꯣꯛꯁꯦ ꯍꯥꯏꯅꯦꯕ꯫ ꯂꯥ, ꯅꯪ ꯌꯥꯔꯕꯣ? ꯀꯩ ꯌꯦꯡꯉꯤꯅꯣ? ꯍꯥ? ꯍꯥ? ꯀꯔꯤ? ꯀꯩ ꯍꯥꯏꯅꯣ ꯕꯨꯡꯉꯣ? ꯌꯨꯇꯨꯕ? ꯇꯤꯚꯤꯗ ꯑꯗꯨꯁꯨ? ꯏꯆꯥꯅꯨꯄꯥꯅ ꯇꯤꯚꯤꯗ ꯃꯄꯨꯒꯤ ꯐꯣꯟꯗꯒꯤ ꯋꯥꯏꯐꯥꯏ ꯊꯥꯗꯣꯛꯑꯒ, ꯍꯣꯠꯁꯄꯣꯠ ꯊꯥꯗꯣꯛꯑꯒ ꯌꯨꯇꯨꯕ ꯌꯦꯡꯗꯣꯏꯒꯤ ꯇꯧꯔꯤꯅꯦ ꯃꯕꯥꯅꯤꯒꯤꯁꯦ꯫ ꯀꯩꯅꯣ, ꯀꯩꯅꯣ, ꯀꯩꯅꯣ? ꯀꯔꯤ ꯂꯥꯛꯏꯅꯣ? ꯍꯥ? ꯀꯔꯤ ꯂꯥꯛꯏꯅꯣꯕ? ꯀꯨꯝꯃꯁꯦ꯫ ꯍꯦꯛꯇ ꯊꯦꯡꯈꯤꯅꯤꯌꯦ꯫ ꯑꯩꯈꯣꯏꯗꯤ ꯃꯊꯛꯇ ꯂꯩꯖꯔꯖꯅꯤ꯫ ꯑꯩꯈꯣꯏ ꯅꯥꯎ ꯏꯕꯥꯅꯤ ꯆꯪꯉꯒ ꯏꯁꯤꯡꯁꯦ ꯂꯣꯏꯅꯃꯛ ꯇꯤꯡꯊꯣꯛꯀꯗꯕ, ꯑꯗꯒꯤ ꯁꯦꯡꯗꯣꯛꯀꯗꯕ꯫ ꯑꯗꯨꯒ ꯑꯩꯈꯣꯏ ꯕꯥꯅ ꯃꯊꯛꯇ ꯂꯩꯔꯀꯥꯟꯗ ꯃꯥꯅ ꯉꯁꯥꯏ ꯊꯥꯡꯒꯠꯂꯕ ꯕꯥꯇꯤꯟꯒꯤ ꯏꯁꯤꯡꯗꯣ ꯑꯃꯨꯛ ꯍꯩꯗꯣꯛꯀꯗꯕꯀꯣ꯫ ꯑꯩꯈꯣꯏꯅ ꯑꯣꯏꯅ ꯇꯦꯡꯀꯤ ꯃꯈꯥ ꯀꯨꯝꯈ꯭ꯔꯦ꯫ ꯃꯥꯅ ꯑꯩ ꯁꯦꯡꯗꯣꯛꯑꯒ ꯑꯗꯒꯤ ꯂꯦꯝꯍꯧꯕ ꯏꯁꯤꯡ ꯃꯌꯥꯝꯗꯣ ꯄꯨꯈꯠꯂꯒ ꯑꯩꯅ ꯁꯤꯗꯒꯤ ꯑꯃꯨꯛ ꯑꯣꯛꯑꯒ ꯑꯃꯨꯛ ꯍꯩꯗꯣꯛꯀꯗꯕꯀꯣ꯫ ꯑꯗꯨꯗꯤ ꯌꯥꯝ ꯃꯣꯠꯄꯅꯤꯀꯣ꯫ ꯐꯤ ꯌꯥꯎꯗ ꯌꯥꯗ꯭ꯔꯣ? ꯁꯤꯒꯤ ꯀꯝꯁꯤꯡꯁꯦ ꯈꯔ ꯑꯗꯨꯅ ꯇꯧꯗꯦ꯫ ꯍꯧꯖꯤꯛ ꯇꯧꯁꯦ ꯍꯥꯏꯁꯦ ꯁꯣꯝꯗꯒꯤ ꯏꯁꯤꯡꯁꯦ ꯁꯣꯝꯗ ꯁꯤꯠꯆꯜꯂꯦꯗꯅ, ꯑꯗꯨꯒ ꯁꯤꯗꯒꯤ ꯑꯃꯨꯛ ꯇꯨꯂꯨꯅ ꯇꯧꯔꯒ ꯑꯃꯨꯛ ꯆꯤꯡꯉꯁꯦ ꯍꯥꯏꯔꯤꯕ, ꯑꯗꯨꯒꯤꯅꯤ꯫ ꯌꯥꯝ ꯀꯪꯁꯤꯜꯂꯛꯑꯦꯅ ꯑꯗꯨꯗꯤ꯫ ꯒ꯭ꯂꯥꯁ ꯂꯩꯔꯤ ꯃꯈꯥꯗ꯫ ꯇꯦꯡꯀꯤ ꯁꯦꯡꯕ ꯂꯣꯏꯔꯦ꯫ ꯄꯤꯔꯛꯑꯣ ꯔꯣꯖꯥ, ꯄꯤꯔꯛꯑꯒꯦꯔꯥ? ꯂꯣꯏꯔꯦ ꯑꯗꯨꯗꯤ꯫ ꯉꯝꯅꯤꯗ꯫ ꯉꯝꯕ꯭ꯔꯥ ꯌꯦꯡꯉꯨꯁꯦ꯫ ꯁꯣꯝꯗ ꯑꯣꯜꯂꯣ, ꯅꯃꯥꯏ ꯑꯋꯥꯡꯗ꯫ ꯅꯃꯥꯏ ꯑꯋꯥꯡꯗ꯫ ꯌꯥꯔꯣꯏ꯫ ꯉꯝꯃꯣꯏ, ꯁꯦ, ꯅꯁꯥꯗꯣ ꯆꯣꯡꯈꯠ ꯉꯝꯃꯣꯏ, ꯅꯪ ꯑꯔꯨꯝꯕꯗꯣ꯫ ꯑꯗꯣ ꯑꯩꯅ ꯈꯪꯗꯅ ꯀꯩꯔꯥꯛ ꯑꯃ ꯊꯥꯎ, ꯊꯥꯎ ꯍꯥꯏꯕꯅꯤ꯫ ꯑꯩꯅꯗꯤ ꯉꯝꯕ, ꯃꯣꯏꯅꯗꯤ ꯉꯝꯗꯕ꯫ ꯑꯗꯣ ꯅꯪꯗꯣ ꯏꯕꯨꯡꯉꯣ, ꯅꯪꯗꯣ ꯍꯅꯨꯔ ꯌꯥꯎꯔꯦꯀꯣ? ꯌꯥꯎꯔꯦ꯫ ꯈꯤꯇꯪ ꯀꯥꯈꯠꯂꯣ ꯑꯗꯣ꯫ ꯊꯨꯟ ꯑꯃꯨꯛ ꯂꯩꯍꯧꯅꯤ꯫ ꯑꯗꯨꯗ ꯀꯩꯗꯧꯕꯗ ꯇꯩꯒꯦꯃꯦ ꯑꯗꯨꯕꯣ? ꯃꯗꯨ ꯀꯗꯥꯏ ꯇꯩꯗꯣꯏꯅꯦꯕ? ꯑꯗꯨ ꯀꯗꯥꯏꯗ ꯇꯩꯗꯣꯏꯅꯣ? ꯑꯗꯨꯗ ꯇꯩꯗꯣꯏꯕ? ꯑꯁ, ꯆꯨꯄꯣꯟꯗꯦ, ꯑꯗꯨ ꯆꯨꯄꯣꯟꯗꯦ꯫ ꯑꯗꯨ ꯄꯤꯔꯣ꯫ ꯉꯁꯥꯏ ꯄꯨꯡ 12 ꯑꯗꯨꯗ ꯂꯥꯛꯀꯗ꯭ꯔꯅ ꯈꯟꯕꯅꯦ ꯏꯁꯤꯡꯁꯦ꯫ ꯄꯨꯡ 2 ꯃꯌꯥ ꯇꯥꯔꯦ꯫ ꯃꯣꯏ ꯑꯇꯣꯞ ꯑꯇꯣꯞꯄ ꯇ꯭ꯔꯤꯞ ꯊꯥꯔꯨꯕ ꯃꯥꯜꯂꯦ꯫ ꯃꯥꯛꯁ ꯎꯞꯄꯒ ꯀꯨꯝꯗꯗꯤ ꯑꯩꯈꯣꯏꯁꯨ꯫ ꯑꯗꯨꯅ ꯑꯩꯈꯣꯏꯒꯤꯗꯤ ꯉꯁꯥꯏꯒꯤ ꯒ꯭ꯔꯥꯎꯟ ꯂꯦꯚꯦꯜ, ꯍꯥꯏꯗꯤ ꯇꯦꯡꯀꯤꯒꯤ ꯂꯦꯚꯦꯜꯁꯦ ꯉꯁꯥꯏꯒꯤ ꯁꯣꯔꯣꯛꯇꯒꯤ ꯍꯦꯟꯅ ꯋꯥꯡꯕꯅꯤꯅ ꯅꯣꯔꯃꯦꯜꯗ ꯃꯣꯏꯒꯤ ꯇ꯭ꯔꯛꯇꯒꯤ ꯊꯥꯗꯔꯛꯄ ꯉꯝꯗꯦꯕꯀꯣ, ꯉꯁꯥꯏꯒꯤ ꯁ꯭ꯄꯤꯗ, ꯍꯥꯏꯗꯤ ꯁꯥꯐꯨꯗꯨꯅ, ꯄ꯭ꯔꯦꯁꯔꯗꯨꯅ꯫ ꯑꯗꯨꯅ ꯖꯦꯅꯦꯔꯦꯇꯔꯗꯨ ꯌꯥꯎꯗ꯭ꯔꯗꯤ ꯌꯥꯗꯕ꯫ ꯁꯤꯗ ꯑꯩꯅ ꯐꯝꯃꯤꯁꯤꯅ ꯁꯤꯒꯤ ꯊꯜꯂꯤ ꯊꯟꯗꯤꯁꯦ ꯌꯦꯡꯗꯣꯏꯅꯦꯕ꯫ ꯑꯗꯒꯤ ꯑꯃꯅ ꯑꯃꯨꯛ ꯁꯤꯒꯤ ꯃꯄꯥꯁꯦ ꯁꯤꯗ ꯑꯃꯨꯛ ꯐꯝꯗꯣꯏꯅꯦꯕ꯫ ꯑꯩꯈꯣꯏ ꯅꯥꯎꯅꯤ ꯈꯪꯗꯦ ꯀꯅꯥꯅꯣꯃ꯫ ꯑꯗꯒꯤ ꯑꯃꯨꯛ ꯃꯥꯅ ꯑꯃꯨꯛ ꯃꯈꯥꯗ ꯂꯩꯕ ꯖꯦꯅꯦꯔꯦꯇꯔ ꯃꯅꯥꯛꯇ ꯑꯩꯈꯣꯏ ꯕꯥꯅꯤ, ꯑꯩꯈꯣꯏ ꯕꯥꯗ ꯑꯃꯨꯛ ꯍꯥꯏꯈꯤꯗꯣꯏꯅꯦꯕ, ꯍꯥꯏꯗꯤ ꯊꯜꯂꯤ ꯊꯜꯂꯦ ꯃꯨꯠꯊꯠꯂꯣꯁꯦ, ꯅꯠꯇ꯭ꯔꯒꯗꯤ ꯁꯤꯗꯒꯤ ꯂꯥꯎꯅꯕꯗ ꯑꯗꯒꯤ ꯄꯥꯎ ꯄꯤꯅꯕꯗ ꯅꯪꯗꯦꯕ꯫ ꯑꯗꯣ ꯃꯣꯏꯅ ꯄꯣꯔꯛꯏꯁꯦ ꯇꯦꯡꯀꯔꯁꯦ 13,000 ꯆꯟꯕ ꯌꯥꯎꯏ, ꯑꯗꯒꯤ 12,000 ꯆꯟꯕ ꯌꯥꯎꯋꯦꯕ꯫ ꯑꯗꯣ ꯑꯩꯈꯣꯏꯒꯤꯗꯤ ꯇꯦꯡꯀꯤꯁꯦ 11,000ꯃꯨꯛꯇꯪ ꯆꯜꯂꯝꯗꯧ ꯃꯥꯜꯂꯦ꯫ ꯑꯗꯨꯅ ꯑꯍꯦꯟꯕ ꯏꯁꯤꯡꯁꯤꯅ ꯑꯃꯨꯛ ꯑꯩꯈꯣꯏ ꯀꯀꯥ ꯍꯣꯏꯒꯤ ꯃꯣꯏꯒꯤ ꯇꯦꯡꯀꯤꯗ ꯅꯠꯇ꯭ꯔꯒꯅ ꯃꯈꯥꯗ ꯂꯩꯕ ꯁꯤꯟꯇꯦꯛꯁ ꯃꯌꯥꯝꯁꯦ ꯁꯤꯗ ꯊꯥꯗꯗꯣꯏꯅꯦꯕ꯫ ꯑꯗꯨꯒ ꯑꯃꯨꯛ ꯆꯠꯂꯛꯄ ꯀꯥꯟꯗ ꯑꯩꯈꯣꯏꯁꯦ ꯊꯥ ꯑꯃꯗ, ꯊꯥ ꯑꯃ ꯈꯔ ꯍꯦꯜꯂꯞ ꯆꯠꯂꯦ ꯇꯦꯡꯀꯔ ꯑꯅꯤꯅ꯫ ꯑꯗꯣ ꯑꯃꯃꯝꯗ 1,300ꯂꯥ ꯑꯗꯨꯃꯥꯏꯅ ꯂꯧꯏꯀꯣ ꯃꯣꯏꯒꯤ꯫ ꯖꯦꯅꯦꯔꯦꯇꯔ ꯈꯞꯄꯤꯗ꯫ ꯌꯥꯔꯦ꯫ ꯁꯣꯝꯅꯕꯨꯗꯤ ꯈꯔ ꯍꯥꯡꯉꯤ, ꯁꯤꯁꯤ ꯌꯥꯗꯕ꯫ ꯁꯣꯝꯗ, ꯁꯣꯝꯒꯤ ꯂꯦꯚꯦꯜꯒ ꯁꯣꯝꯒꯤ ꯂꯦꯚꯦꯜꯒ ꯈꯔ ꯃꯥꯟꯅꯗꯦ, ꯑꯗꯨꯒꯤꯅꯤ꯫ ꯂꯣꯏꯔꯦ ꯁꯒꯣꯜꯁꯤꯡꯒꯤ꯫ ꯊꯥꯗꯔꯛꯑꯣ, ꯁꯤ ꯃꯇꯣꯟ ꯄꯥꯏꯔꯒꯦ꯫ ꯑꯗꯨꯅ ꯉꯁꯥꯏꯒꯤ ꯁꯝꯅꯔꯤꯕ ꯁꯔꯨꯛꯇꯣ, ꯑꯁ, ꯏꯁꯤꯡ ꯄꯥꯏꯊꯣꯛꯈ꯭ꯔꯦ꯫ ꯑꯗꯨꯒꯤ ꯁꯤꯒꯤ ꯃꯔꯛꯇ ꯌꯥꯎꯔꯤꯕ ꯏꯁꯤꯡꯁꯤꯅ ꯁꯤꯗ ꯊꯥꯗꯔꯛꯇꯧꯕ, ꯍꯦꯜꯂꯒꯅ ꯁꯣꯝ ꯊꯥꯗꯣꯛꯈꯤꯗꯧꯕ꯫ ꯑꯧ, ꯈꯤꯇꯪ ꯊꯥꯡꯉꯣ꯫ ꯑꯗꯨ ꯈꯨꯝꯖꯤꯜꯂꯝꯃꯣ꯫ ꯑꯦ, ꯀꯩꯅꯣꯗꯣ ꯌꯥꯛꯀꯅꯤꯍꯦ꯫ ꯕꯣꯕꯣꯛꯀꯤ ꯅꯪꯅ ꯀꯔꯤ ꯊꯥꯗꯈ꯭ꯔꯕ? ꯀꯩꯅꯦꯕ, ꯕꯨꯡꯉꯣ? ꯑꯃ ꯕꯣꯕꯣꯛꯀꯤ ꯍꯥꯒꯠꯆꯕ ꯍꯣꯠꯅꯕꯗꯣ꯫ ꯑꯣ, ꯊꯣꯡꯅꯥꯎ ꯃꯄꯥꯟꯗ꯫ ꯑꯗꯨ ꯑꯕꯨꯡꯉꯣ ꯅꯪꯒꯤꯗꯣ ꯁꯣꯏꯗꯅ ꯀꯥꯏꯔꯅꯤ꯫ ꯍꯧꯖꯤꯛꯀꯤ ꯁꯤꯝꯕꯥꯒꯤ ꯗꯥꯟꯁ ꯑꯝꯇ ꯏꯕꯨꯡꯉꯣ, ꯁꯤꯝꯕꯥꯒꯤ ꯗꯥꯟꯁ ꯑꯝꯇ ꯁꯤꯗ ꯏꯕꯨꯡꯉꯣ꯫ ꯁꯤꯝꯕꯥꯒꯤ ꯗꯥꯟꯁꯇꯣ ꯑꯝꯇ ꯁꯛꯑꯣ ꯏꯕꯨꯡꯉꯣ, ꯅꯪꯗꯤ ꯁꯛꯑꯣ ꯑꯝꯇ꯫ ꯁꯤꯝꯕꯥꯒꯤ ꯗꯥꯟꯁ ꯑꯝꯇ ꯁꯛꯂꯛꯑꯣꯕ꯫ ꯏꯁꯩꯗꯣ ꯑꯝꯇ ꯁꯛꯂꯛꯑꯣ, ꯃꯥꯅ ꯗꯥꯟꯁ ꯇꯧꯍꯟꯒꯦꯕ꯫ ꯇꯧ, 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 ꯇꯧ꯫ ꯁꯤꯝꯕꯥ ꯑꯥꯂꯥ꯫ ꯇꯧ꯫ ꯁꯛꯂꯛꯑꯣ ꯑꯃꯨꯛ, ꯁꯛꯂꯛꯑꯣ ꯑꯝꯇꯒ, ꯑꯁ꯫ ꯑꯩꯅ ꯍꯥꯏꯕꯗꯣ, ꯑꯩ ꯅꯨꯄꯤ ꯉꯔꯥꯡ ꯅꯨꯡꯗꯥꯡ ꯂꯣꯋꯔ ꯑꯦꯕꯗꯣꯃꯦꯟ ꯅꯥꯏꯅ ꯍꯥꯏꯕꯗꯣ, ꯃꯥ ꯍꯧꯖꯤꯛ ꯈꯛꯇ, ꯉꯁꯥꯏꯅꯕꯨꯗꯤ ꯍꯧꯒꯠꯂꯦꯗ, ꯉꯁꯥꯏ ꯊꯦꯡꯅ ꯄꯨꯡ ꯍꯧꯒꯠꯂ ꯃꯥ ꯏꯔꯨ ꯃꯥꯏꯊꯔꯒ ꯆꯥꯛ ꯆꯥꯔꯒ ꯑꯃꯨꯛ ꯄꯣꯊꯥꯔꯒ ꯍꯧꯖꯤꯛ ꯉꯥꯏꯍꯥꯛ ꯑꯃꯨꯛ ꯍꯧꯒꯠꯂꯛꯏꯅꯦ꯫ ꯁꯤꯝꯕꯥ ꯂꯥꯛꯑꯕ? ꯈꯛꯇ ꯇꯧꯅꯨꯀꯣ ꯅꯪ꯫ ꯁꯤ ꯂꯥꯛꯑꯣ꯫ ꯉꯁꯥꯏꯁꯦ ꯑꯅꯥꯕ ꯑꯃ ꯃꯥꯜꯂꯝꯒꯅꯤꯅꯦ꯫ ꯃꯃꯥ ꯄꯨꯛ ꯅꯥꯏꯅ ꯉꯔꯥꯡꯗꯩ ꯇꯧꯔꯤꯅꯦ꯫ ꯅꯪ ꯈꯪꯗ꯭ꯔꯥ? ꯅꯪꯗꯤ ꯑꯥꯗ ꯇꯨꯝꯃꯕꯅꯤꯅ ꯈꯪꯉꯝꯃꯔꯣꯏꯅꯦ꯫ ꯍꯥꯏꯔꯣ꯫ ꯑꯩꯈꯣꯏ ꯅꯥꯎ ꯏꯕꯥꯅꯤ ꯌꯦꯟ ꯆꯥꯒꯦꯅ ꯌꯦꯟ ꯂꯧꯕ ꯂꯥꯛꯏꯅꯦꯕ꯫ ꯑꯗꯨ ꯌꯦꯟꯁꯦ ꯁꯨꯡꯐꯪ ꯐꯪꯗ꯭ꯔꯕꯗꯣ ꯑꯩꯈꯣꯏ ꯁꯤꯗ ꯆꯉꯥꯏꯗ ꯏꯆꯟꯅꯨꯄꯤ ꯑꯃ ꯂꯩ, ꯑꯩꯈꯣꯏ ꯀꯖꯤꯟ ꯑꯃ, ꯃꯥꯅ ꯐꯣꯟ ꯇꯧꯅꯀꯥꯟꯗ ꯃꯥꯒꯤꯗ ꯁꯤꯗ ꯂꯩ ꯂꯩꯔꯝꯃꯦ꯫ ꯑꯗꯨꯅ ꯀꯦꯖꯤ 1 ꯂꯧꯔꯅꯤ꯫ ꯌꯥꯔꯕꯣ? ꯍꯥꯏꯔꯕꯣ? ꯑꯗꯨꯅ ꯉꯁꯤꯗꯤ ꯍꯤꯟꯖꯥꯡ ꯈꯔ ꯍꯥꯎꯗꯣꯔꯤꯀꯣ꯫ ꯅꯣꯏꯒꯤꯗꯤ ꯀꯥꯡꯁꯣꯏ ꯊꯣꯡꯉꯦꯅꯦ꯫ ꯑꯩꯈꯣꯏꯗꯤ ꯀꯥꯡꯁꯣꯏ꯫ ꯑꯍꯥꯎꯕ ꯑꯃ ꯊꯣꯡꯉꯦ꯫ ꯀꯥꯡꯁꯣꯏ꯫ ꯑꯩꯈꯣꯏ ꯕꯥꯕꯨ, ꯑꯩꯈꯣꯏ ꯃꯥ ꯃꯣꯏꯒꯤꯗꯤ ꯀꯥꯡꯁꯣꯏ ꯑꯣꯏꯅ ꯊꯣꯡꯈ꯭ꯔꯦꯕ꯫ ꯃꯣꯁꯀꯤꯇꯣ ꯁꯥꯏꯟ, ꯏꯪꯂꯤꯁꯇ ꯍꯥꯏꯔꯒꯅꯀꯣ꯫ ꯀꯥꯡꯁꯣꯏ ꯊꯣꯡꯉꯅꯤ꯫ ꯊꯣꯡꯈ꯭ꯔꯦ, ꯂꯣꯏꯔꯦ꯫ ꯑꯗꯒꯤ ꯇꯤꯜꯍꯧ ꯑꯆꯧꯕꯗꯣ ꯀꯨꯞꯅ ꯇꯧꯔꯒ ꯕꯣꯔꯥ ꯑꯍꯥꯎꯕ ꯑꯃ ꯊꯣꯡꯉꯅꯤ, ꯉꯧꯔꯅꯤ꯫ ꯅꯣꯏꯁꯦ ꯆꯥꯛ ꯆꯥꯔꯒꯦ ꯍꯥꯏꯔꯣ? ꯍꯧꯔꯅꯤ꯫ ꯆꯥꯛ ꯆꯥꯊꯣꯛꯑꯗꯕꯅꯤ꯫ ꯍꯣꯏ, ꯑꯗꯨ ꯍꯣꯔꯦꯟ ꯑꯉꯥꯡ ꯃꯣꯏ ꯂꯧꯕ ꯌꯥꯔꯦ꯫ ꯑꯉꯥꯡ ꯇꯨꯝꯃꯤꯕꯣ? ꯅꯠꯇꯦꯗ, ꯑꯩꯅ ꯍꯥꯏꯕꯗꯤ ꯄꯨꯂꯞ ꯆꯥꯔꯣ ꯌꯥꯔꯦ, ꯑꯩꯈꯣꯏꯅ ꯆꯥꯊꯣꯛꯑꯗꯤ ꯑꯩꯈꯣꯏ ꯑꯉꯥꯡ ꯂꯣꯏꯅ ꯆꯥꯕ ꯌꯥꯔꯦ꯫ ꯆꯥꯕ ꯌꯥꯏꯌꯦ꯫ ꯑꯂꯨ ꯍꯥꯞꯄꯣ꯫ ꯑꯂꯨ ꯑꯃ꯫ ꯑꯗꯒꯤ ꯑꯉꯥꯡ ꯃꯆꯥꯒꯤꯅ ꯀꯔꯤ ꯇꯧꯕ? ꯑꯂꯨ ꯉꯧꯕꯤꯔꯒꯦ꯫ ꯑꯣ꯫ ꯑꯂꯨ ꯉꯧꯔꯒ ꯐꯔꯛ ꯇꯥꯗ꯭ꯔꯣ ꯃꯥ ꯁꯤꯟꯕꯤꯗꯨꯕꯣ? ꯀꯥꯏꯗꯩ ꯌꯦꯟꯅꯣ? ꯁꯥꯔ, ꯑꯉꯥꯡꯈꯩꯁꯤꯒꯤ ꯗꯤꯝꯄꯜ ꯇꯧꯔꯒ ꯃꯥꯅ ꯅꯠꯇꯦ, ꯐꯣꯟ ꯃꯣꯏ ꯇꯧꯔꯒ꯫ ꯑꯀꯛꯄ ꯅꯠꯇꯦ, ꯐ꯭ꯔꯦꯁꯅꯦ꯫ ꯑꯣ, ꯂꯥꯏꯚ꯫ ꯂꯩꯔꯝꯕ ꯅꯠꯇꯦꯕ, ꯗꯨꯀꯥꯟ ꯊꯣꯡ ꯊꯤꯡꯖꯕꯅꯤꯗ꯫ ꯑꯣ꯫ ꯑꯗꯨꯗ ꯗꯤꯝꯄꯜꯅ ꯐꯣꯟ ꯇꯧꯔꯦꯗꯅ꯫ ꯑꯣ꯫ ꯑꯗꯨꯒ ꯈꯨꯗꯛꯇ ꯑꯗꯨꯅ ꯑꯩꯈꯣꯏ ꯊꯦꯡꯉꯤꯁꯦ꯫ ꯌꯦꯟꯅꯦ꯫ ꯈꯨꯗꯛꯇ ꯍꯥꯠꯂꯒ ꯈꯨꯗꯛꯇ ꯑꯃꯨꯛ ꯀꯩꯅꯣ ꯇꯧꯔꯒ ꯄꯤ꯫ ꯃꯣꯏ ꯁꯦꯝꯍꯜꯂꯤꯕ? ꯍꯧꯖꯤꯛꯇꯤ ꯗꯨꯀꯥꯟ ꯍꯥꯡꯗꯕꯅꯤꯅ ꯁꯦꯝꯗꯣꯛꯑꯒ꯫ ꯃꯤ ꯗꯨꯀꯥꯟꯂꯣ? ꯃꯤ ꯗꯨꯀꯥꯟ꯫ ꯑꯩꯈꯣꯏ ꯅꯥꯎꯅ ꯉꯁꯤ ꯇꯧꯖꯩ ꯍꯥꯏꯁꯦ ꯃꯥꯅ ꯉꯧꯔꯤꯉꯩꯗ ꯈꯔ ꯌꯥꯝ ꯂꯧꯊꯣꯛꯑꯦꯗꯅ, ꯍꯥꯏꯗꯤ ꯉꯧꯔꯤ ꯃꯤꯟꯁ ꯁꯨꯃꯥꯏꯅ ꯇꯧꯔꯤꯀꯥꯟꯗ, ꯍꯥꯏꯗꯤ ꯑꯩꯈꯣꯏꯒꯤ ꯃꯍꯤ ꯍꯥꯞꯇ꯭ꯔꯤꯉꯩꯗ ꯆꯨꯂꯤ ꯆꯨꯂꯤ ꯉꯧꯕꯗꯣ, ꯇꯦꯁ ꯇꯧꯕ ꯌꯥꯕꯒꯤ ꯇꯥꯏꯃꯤꯡꯗꯣ, ꯃꯗꯨꯗ ꯈꯔ ꯌꯥꯝꯅ ꯂꯧꯊꯣꯛꯑꯒ, ꯑꯗꯨꯒ ꯃꯍꯤꯒꯤꯅ ꯃꯇꯨꯝ ꯑꯃꯅꯤ ꯈꯛꯇꯪ ꯊꯝꯍꯧꯔꯒ ꯑꯗꯨꯝ ꯆꯥꯔꯁꯤꯅꯤ꯫ ꯃꯗꯨꯅ ꯃꯍꯤ ꯑꯣꯏꯔꯒ ꯉꯁꯥꯏꯒꯤ ꯃꯇꯣꯡꯗꯨꯅ ꯉꯁꯥꯏ ꯑꯉꯧꯕꯗꯒꯤ ꯆꯥꯕ ꯌꯥꯔꯦꯅ꯫ ꯃꯗꯨꯅꯤ ꯃꯥꯅ ꯉꯁꯤ ꯇꯧꯁꯦꯅ ꯇꯧꯔꯤꯁꯦ꯫ ꯑꯁ, ꯃꯇꯨꯝ ꯆꯥꯎ ꯆꯥꯎ ꯀꯛꯂꯛꯑꯦ, ꯃꯥꯁꯨ ꯊꯨꯅ ꯇꯧꯕꯒꯤ ꯃꯥꯜꯂꯦ꯫ ꯀꯥꯡꯁꯣꯏ ꯌꯥꯝ ꯍꯥꯎꯕꯒꯤ ꯃꯑꯣꯡꯅꯤꯅꯦ꯫ ꯄꯨꯈꯝꯒꯁꯦ ꯑꯗꯨꯝ ꯁꯤꯠ ꯅꯥꯟꯒꯅꯤꯅꯦ ꯑꯩꯈꯣꯏ ꯕꯥꯒꯤꯗꯤ꯫ ꯍꯥ? ꯍꯥꯎꯋꯦ꯫ ꯍꯥꯎꯋꯦ꯫ ꯑꯍꯥꯟꯕꯗꯤ ꯑꯩꯈꯣꯏ ꯃꯥꯁꯦ ꯀꯦꯃꯦꯔꯥꯗꯒ ꯊꯣꯛꯎ ꯌꯥꯔꯝ ꯄꯣꯠꯇ꯭ꯔꯦ꯫ ꯀꯥꯡꯁꯣꯏ ꯊꯣꯡꯉꯦ, ꯃꯩꯇꯩ ꯀꯥꯡꯁꯣꯏ꯫ ꯅꯩꯈꯥꯏꯔꯨꯔꯒ꯫ ꯑꯍꯥꯟꯕꯗ ꯌꯥꯎꯖꯅꯤꯡꯗꯅ ꯀꯦꯃꯦꯔꯥꯗꯣ ꯀꯥꯞꯄꯛꯀꯅꯨꯒ ꯍꯥꯏꯔꯝꯃꯤꯅꯤ꯫ ꯕꯣꯔꯥ ꯆꯥꯔꯦ, ꯕꯣꯔꯥ꯫ ꯕꯣꯔꯥ ꯑꯗꯨꯝꯅ ꯆꯥꯖꯒꯦ ꯄꯤꯔꯣ꯫ ꯕꯣꯔꯥ ꯃꯣꯔꯣꯛ ꯁꯥꯅꯤ꯫ ꯚꯦꯂꯦꯟꯗ꯭ꯔꯤ ꯏꯔꯣꯝꯕ ꯑꯃ ꯌꯥꯎꯔꯦ꯫ ꯑꯩꯈꯣꯏꯁꯨ ꯁꯤ ꯂꯣꯏꯁꯤꯜꯂꯗꯤ ꯆꯥ ꯌꯥꯔꯅꯤ꯫ ꯏꯆꯥꯅꯨꯄꯥꯁꯤ ꯆꯥꯛ ꯂꯥꯝꯗꯅ ꯃꯥ ꯍꯥꯟꯅ ꯆꯥꯊꯣꯛꯑꯒꯦꯅ ꯄꯤꯖꯊꯣꯛꯑꯦꯅꯦꯀꯣ꯫ ꯆꯣꯛꯊꯗꯅ ꯂꯩꯔꯝꯃꯦ꯫ ꯑꯗꯨꯒꯤꯗꯤ ꯐꯩꯖꯨꯞ ꯃꯅꯨꯡ ꯆꯪꯗꯅ ꯐꯩꯖꯨꯞ ꯃꯅꯨꯡ ꯀꯨꯞꯁꯟ ꯂꯩꯔꯝꯃꯤꯗꯣ ꯃꯥ꯫ ꯆꯥꯛ ꯂꯥꯝꯃꯦ, ꯆꯥꯛ ꯂꯥꯝꯃꯦ, ꯆꯥꯔꯒꯦ, ꯆꯥꯔꯒꯦ꯫ ꯐꯩꯖꯨꯞ ꯃꯅꯨꯡ ꯆꯪ ꯂꯩꯔꯝꯕ, ꯑꯗꯨ ꯀꯩꯗꯧꯔꯒꯦ? ꯃꯥꯗꯤ ꯆꯥꯛ ꯂꯥꯝꯃꯤ ꯆꯥ ꯑꯣꯏꯔꯦ ꯃꯥꯗꯤ꯫ ꯑꯗꯨꯒꯤ ꯆꯥꯔꯣ, ꯆꯥꯔꯣ꯫ ꯂꯧꯗꯣꯏꯅꯦ꯫ ꯑꯍꯥꯟꯕꯅꯦ꯫ ꯍꯥꯎꯋꯦ ꯑꯗꯨ꯫ ꯁꯤꯁꯤꯅ ꯃꯍꯤꯗꯣ ꯉꯥꯛꯇꯅꯦꯕꯀꯣ꯫ ꯁꯤꯅ ꯑꯉꯧꯕ꯫ ꯈꯔꯕꯨꯗꯤ ꯍꯥꯞꯆꯤꯟꯈ꯭ꯔꯦ꯫ ꯂꯩꯇ꯭ꯔꯦ꯫ ꯅꯪ ꯐꯥꯎ ꯌꯥꯝ ꯐꯠꯇꯦ ꯅꯣꯏꯗꯤ꯫ ꯑꯂꯨ ꯑꯃꯈꯛꯇꯅꯤ꯫ ꯇꯦꯡꯀꯣꯠ ꯃꯆꯥ ꯑꯃꯈꯛꯇꯅꯤꯅꯦ ꯃꯣꯏꯒꯤꯗꯣ꯫ ꯅꯣꯏ ꯁꯤ ꯆꯥꯏ꯫ ꯆꯥꯅꯤꯡꯉꯤꯅꯤꯗꯅ ꯁꯨꯝ ꯀꯥꯡꯁꯣꯏꯗꯨꯁꯨ ꯃꯊꯦꯜ ꯑꯃ ꯑꯣꯏꯅ꯫ ꯑꯩ ꯌꯥꯝ ꯍꯥꯎ꯫ ꯅꯪ ꯆꯥꯗꯣꯏꯔꯥ? ꯆꯥꯈ꯭ꯔꯣ꯫ ꯍꯥꯏꯗꯤ ꯐꯝꯃꯒꯦ, ꯌꯥꯝ ꯆꯤꯜꯂꯦ꯫ ꯐꯝꯃꯣꯏ꯫ ꯆꯥꯎ, ꯆꯥꯎ, ꯂꯣꯏꯅ꯫ ꯄꯪꯆꯝ ꯆꯝꯅ ꯑꯃ ꯌꯥꯝ ꯆꯥꯎ ꯀꯩꯗꯧꯔꯒꯦ? ꯆꯥꯕ ꯇꯜꯂꯦ ꯍꯥꯏꯔꯣ? ꯆꯥꯎ꯫ ꯆꯥꯎꯕꯅꯦ, ꯃꯇꯨꯝ꯫ ꯆꯥꯁꯦ, ꯃꯇꯨꯝ ꯑꯄꯤꯛꯄꯗꯤ ꯌꯥꯎꯋꯦ꯫ ꯈꯔ ꯑꯄꯤꯛꯄ ꯑꯃ ꯌꯥꯎꯋꯤꯅꯦ, ꯆꯥꯒꯦ ꯍꯥꯏꯔꯣ? ꯍꯩꯅꯔꯣꯏꯅꯦ꯫ ꯃꯍꯤꯁꯦ ꯈꯤꯇꯪ ꯑꯣꯠꯍꯧꯒꯦ꯫ ꯑꯩꯗꯤ ꯃꯍꯤ ꯌꯥꯎꯋꯤ ꯁꯤꯁꯦ꯫ ꯁꯦꯞ ꯆꯥꯎꯅ ꯑꯃ ꯂꯩꯕꯗꯣ ꯌꯦꯡꯕꯗ, ꯁꯦꯞ ꯆꯥꯎꯅ ꯑꯃ, ꯆꯅꯤ ꯃꯆꯥ ꯑꯃ꯫ ꯃꯁꯥꯗꯤ ꯅꯪ ꯈꯔ ꯆꯥꯎꯋꯦ꯫ ꯑꯁ, ꯐꯖꯅ ꯆꯥꯒꯗꯕꯅꯤ꯫ ꯁꯤꯁꯤꯃ ꯑꯗꯨꯝ ꯇꯧꯕ ꯌꯥꯏ꯫ ꯁꯤ ꯈꯨꯊꯣꯡꯁꯤꯃ, ꯁꯤꯒꯤ ꯈꯨꯆꯥꯁꯤꯃ ꯑꯗꯨꯝ ꯇꯧꯕ ꯌꯥꯏ꯫ ꯅꯨꯃꯤꯠ ꯅꯤꯅꯤ ꯍꯨꯝꯅꯤ ꯂꯩꯔꯀꯥꯟꯗ ꯍꯦꯛꯇ ꯆꯥꯅꯤꯡꯉꯛꯄ ꯅꯠꯇ꯭ꯔꯣ ꯑꯗ? ꯍꯥ? ꯑꯗꯨ ꯉꯁꯤ ꯍꯣꯠꯇꯅ ꯆꯦꯜꯂꯨꯗꯣꯏ ꯏꯕꯥꯅꯤ꯫ ꯏꯆꯤꯟ ꯏꯅꯥꯎ ꯍꯧꯔꯒ꯫ ꯐꯪꯕꯗꯤ ꯈꯤꯇꯪ ꯉꯥꯏꯔꯦ꯫ ꯌꯦꯟ ꯂꯥꯛꯇ꯭ꯔꯤ, ꯌꯦꯟ ꯂꯥꯛꯇ꯭ꯔꯤꯗ ꯍꯥꯏ꯫ ꯑꯗꯨꯅ ꯉꯁꯤꯒꯤ ꯕ꯭ꯂꯣꯒꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡ ꯕ꯭ꯂꯣꯒꯇ ꯑꯃꯨꯛ ꯊꯦꯡꯅꯔꯁꯤ꯫ ꯑꯩꯒꯤ ꯕ꯭ꯂꯣꯒꯁꯤ ꯄꯥꯝꯕ ꯊꯣꯛꯂꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ ꯑꯗꯣꯝꯒꯤ ꯅꯨꯡꯁꯤꯔꯕ ꯐꯦꯃꯤꯂꯤ ꯑꯦꯟ ꯐ꯭ꯔꯦꯟꯁ ꯃꯌꯥꯝꯗ꯫ ꯑꯗꯨꯒ ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ So please be safe and be healthy. Bye bye. Good night. ꯑꯁ, ꯑꯩꯈꯣꯏ ꯗꯥꯒꯤ ꯆꯥꯛꯈꯣꯝꯗꯨꯗꯤ ꯍꯧꯖꯤꯛꯀꯤ ꯃꯥꯒꯤ ꯈꯨꯕꯤꯅ ꯅꯝꯁꯤꯟꯕꯤꯁꯤꯅꯦ ꯑꯩꯅ ꯈ꯭ꯋꯥꯏꯗꯒꯤ ꯉꯛꯏꯁꯦ꯫ ꯁꯨꯃꯥꯏꯅ ꯇꯧꯔꯒ꯫ ꯃꯤ ꯉꯥꯎꯔꯤꯅꯤ ꯀꯩꯅꯣ꯫ ꯄꯥꯛꯇꯤꯗ ꯉꯥꯎꯔꯤꯅꯦ꯫ ꯍꯥꯏꯗꯤꯅꯦ, ꯍꯧꯖꯤꯛ ꯍꯥꯏꯗꯣ, ꯑꯩꯈꯣꯏꯅ ꯍꯧꯖꯤꯛ ꯆꯥꯛ ꯈꯨꯆꯥꯁꯤ ꯈꯨꯕꯤ ꯅꯝꯃꯤꯁꯦ, ꯀ꯭ꯋꯥꯀꯩꯊꯦꯜ ꯏꯅꯥꯎꯄꯤ ꯃꯣꯏ ꯃꯌꯨꯝꯗꯅꯦ, ꯃꯣꯏ, ꯃꯥꯒꯤ ꯗꯗꯥ ꯍꯥꯏꯒꯗ꯭ꯔꯥ? ꯂꯣꯏꯅꯃꯛ ꯉꯥꯎꯅꯩ ꯍꯥꯏꯁꯤꯅꯤ꯫ ꯍꯥꯏꯔꯤꯕ ꯑꯩꯈꯣꯏ ꯃꯥꯟꯅꯕ꯫ ꯒꯨꯗ ꯅꯥꯏꯠ ꯀꯣ꯫ ꯁꯨꯃꯥꯏꯅ ꯇꯧꯔꯒ꯫